ꯃꯅꯤꯄꯨꯔꯒꯤ CSOꯁꯤꯡꯒ ꯖꯨꯟ 27ꯇ ꯗꯦꯜꯂꯤꯗ ꯄꯥꯡꯊꯣꯛꯀꯅꯤ ꯂꯦꯞꯂꯝꯕ ꯍꯣꯝ ꯃꯤꯅꯤꯁꯇꯔꯒꯤ ꯃꯤꯐꯝ ꯑꯗꯨ ꯖꯨꯟ 30ꯗ ꯌꯩꯊꯣꯔꯛꯂꯦ ꯍꯥꯏꯕꯅꯤ ꯑꯣꯖꯥ꯫ ꯑꯩꯈꯣꯏꯒꯤ ꯃꯃꯥꯡꯗ ꯑꯩꯈꯣꯏꯒꯤ ꯃꯅꯤꯄꯨꯔꯗ ꯂꯩꯔꯤꯕ ꯀꯟꯐ꯭ꯂꯤꯛ ꯁꯤꯆꯨꯋꯦꯁꯟ ꯑꯁꯤ ꯔꯦꯁꯇꯣꯔꯦꯁꯟ ꯂꯥꯛꯅꯕꯒꯤꯗꯃꯛꯇ ꯃꯃꯥꯡꯗꯁꯨ ꯃꯤꯅꯤꯁꯇ꯭ꯔꯤꯅ ꯁꯤꯟꯗꯨꯅ ꯍꯥꯏꯇꯥꯔꯦ, ꯃꯤꯅꯤꯁꯇ꯭ꯔꯤ ꯑꯣꯐ ꯍꯣꯝ ꯑꯦꯐꯤꯌꯔꯁꯅ ꯁꯤꯟꯗꯨꯅ ꯃꯩꯇꯩ ꯑꯃꯁꯨꯡ ꯀꯨꯀꯤ ꯖꯣꯒꯤ CSOꯁꯤꯡꯒꯤ ꯃꯤꯍꯨꯠꯁꯤꯡ ꯑꯍꯥꯟꯕ ꯇꯥꯡꯀꯛ ꯑꯣꯏꯅ ꯑꯩꯈꯣꯏꯒꯤ ꯑꯦꯄ꯭ꯔꯤꯜꯒꯤ 5ꯗ ꯁꯤꯟꯈ꯭ꯔꯕ ꯃꯇꯨꯡ ꯑꯃꯨꯛ ꯃꯦꯒꯤ 27ꯇꯁꯨ ꯁꯤꯟꯈ꯭ꯔꯦ꯫ ꯁꯨꯃꯥꯏꯅ ꯃꯊꯪ ꯃꯊꯪ ꯄ꯭ꯔꯣꯁꯦꯁꯁꯦ ꯆꯠꯊꯔꯛꯄꯒꯤ ꯃꯈꯥ ꯆꯠꯊꯖꯔꯛꯄ ꯑꯣꯏꯅ ꯖꯨꯟꯒꯤ 27ꯁꯤꯗ ꯑꯃꯨꯛ ꯂꯥꯛꯅꯕꯅ ꯅꯤꯡꯁꯤꯡꯉꯛꯄꯅꯦꯕ꯫ ꯑꯗꯣ ꯑꯃꯨꯛ 30ꯗ ꯌꯩꯊꯣꯛꯈ꯭ꯔꯦ ꯍꯥꯏꯕꯅꯤ꯫ ꯑꯗꯣ ꯉꯔꯥꯡ ꯐꯥꯎꯕꯗꯤ ꯑꯃꯨꯛ ꯀꯨꯀꯤ ꯀꯩꯅꯣ ꯁꯥꯏꯠꯇꯒꯤ ꯌꯥꯎꯒꯗ꯭ꯔꯥ ꯌꯥꯎꯔꯣꯏꯗ꯭ꯔꯥ ꯍꯥꯏꯕꯒꯤ ꯀꯟꯐꯔꯃꯦꯁꯟꯗꯨ ꯂꯩꯈꯤꯗꯕꯅꯤ꯫ ꯑꯗꯨꯕꯨ ꯃꯅꯤꯄꯨꯔꯒꯤ ꯑꯣꯏꯔꯤꯕ ꯊꯧꯗꯣꯛꯁꯤꯗ ꯑꯩꯈꯣꯏꯒꯤ ꯃꯤꯍꯨꯠ ꯀꯥꯡꯕꯨ ꯑꯃ ꯌꯥꯎꯔꯒꯅꯤ ꯍꯥꯏꯕ ꯋꯥꯐꯝꯁꯨ ꯀꯟꯐꯔꯃꯦꯁꯟꯁꯨ ꯄꯤꯔꯛꯂꯦ꯫ ꯑꯣꯖꯥ, ꯄ꯭ꯔꯣꯁꯦꯁꯁꯤꯗ ꯀꯃꯥꯏꯅ ꯌꯦꯡꯕꯤ? ꯄ꯭ꯔꯤꯊꯤꯕꯤꯒꯤ ꯑꯣꯏꯔꯤꯕ ꯄꯥꯝꯗꯕ ꯀꯣꯟꯐ꯭ꯂꯤꯛ ꯁꯤꯆꯨꯋꯦꯁꯟꯗ ꯀꯣ, ꯈꯨꯗꯤꯡꯃꯛꯁꯤ ꯅꯦꯒꯣꯁꯤꯌꯦꯁꯟ, ꯋꯥꯔꯤ ꯋꯥꯇꯥꯏ ꯁꯥꯟꯅꯔꯒ ꯂꯣꯏꯁꯤꯟꯕ ꯍꯥꯏꯕꯁꯤ ꯍ꯭ꯌꯨꯃꯦꯟ ꯁꯤꯚꯤꯂꯥꯏꯖꯦꯁꯟꯒꯤ ꯌꯥꯝꯅ ꯏꯟꯗꯤꯁꯄꯦꯟꯁꯦꯕꯜ ꯄꯥꯔꯠ ꯍꯥꯏꯕ ꯇꯥꯔꯦ, ꯆꯪꯗꯕ ꯌꯥꯗ꯭ꯔꯕ ꯁꯔꯨꯛ ꯑꯃ ꯑꯣꯏꯅ ꯂꯥꯛꯏꯕꯅꯤ꯫ ꯑꯗꯨꯅ ꯑꯩꯈꯣꯏꯅ ꯃꯔꯝ ꯆꯥꯕ ꯆꯥꯗꯕ ꯌꯦꯡꯗꯅ ꯑꯦꯅꯤ ꯊꯣꯛꯈ꯭ꯔꯤꯕ ꯊꯧꯗꯣꯛ ꯑꯃ, ꯃꯗꯨ ꯌꯥꯝꯅ ꯀꯣꯟꯐ꯭ꯂꯤꯛ ꯁꯤꯆꯨꯋꯦꯁꯟ ꯑꯃꯗ ꯂꯩꯔꯒꯗꯤ, ꯀꯣꯟꯐ꯭ꯂꯤꯛ ꯁꯤꯆꯨꯋꯦꯁꯟꯗꯒꯤ ꯀꯣꯟꯐ꯭ꯂꯤꯛ ꯔꯤꯖꯣꯂꯨꯁꯟ ꯑꯅ ꯂꯩꯕꯁꯦ, ꯃꯁꯤ ꯗꯥꯏꯂꯣꯒꯀꯤ ꯄ꯭ꯔꯣꯁꯦꯁ ꯉꯥꯛꯇꯅꯤ, ꯃꯦꯕꯤ ꯄꯣꯂꯤꯇꯤꯀꯦꯜ, ꯅꯟ ꯄꯣꯂꯤꯇꯤꯀꯦꯜ ꯀꯣ꯫ ꯑꯗꯨꯅ ꯁꯤꯒꯨꯝꯕ ꯃꯌꯥꯝꯁꯤ ꯌꯦꯡꯉꯀꯥꯟꯗ ꯑꯩꯈꯣꯏꯁꯤ ꯌꯥꯝꯅ ꯈꯔ ꯄꯦꯟꯐꯥꯠꯇ꯭ꯔꯕꯁꯨ ꯌꯥꯝ ꯊꯦꯡꯅꯀꯣ, ꯆꯍꯤ 2 ꯁ꯭ꯋꯥꯏꯒꯤ ꯃꯇꯨꯡꯗꯒꯤ ꯑꯦꯄ꯭ꯔꯤꯜ 5 ꯍꯥꯏꯕ ꯇꯥꯔꯦꯀꯣ, ꯁ꯭ꯋꯥꯏꯗꯒꯤ ꯗꯥꯏꯂꯣꯒꯀꯤ ꯏꯅꯤꯁꯤꯌꯦꯇꯤꯞ ꯑꯃ ꯂꯧꯔꯒ ꯃꯃꯥꯡꯗ CSOꯁꯤꯡ ꯎꯅꯈ꯭ꯔꯦ꯫ Then ꯁꯦꯀꯦꯟꯗ ꯑꯃꯨꯛ ꯆꯥꯎꯔꯥꯛꯄ ꯑꯃꯗꯤ ꯎꯅꯈ꯭ꯔꯦꯀꯣ, ꯀꯣꯀꯣꯃꯤꯒ ꯀꯔꯤꯒ, ꯑꯗꯨꯒ ꯑꯃꯨꯛꯀꯣꯗꯤ ꯑꯃꯨꯛ ꯌꯥꯎꯈꯤꯗꯕꯒꯤ ꯀꯩꯅꯣꯁꯨ ꯂꯩꯈꯤꯀꯣ꯫ ꯃꯔꯝꯗꯤ ꯀꯩꯅꯣ, ꯑꯍꯥꯟꯕ ꯎꯅꯕꯗꯨꯗ ꯌꯥꯅꯈꯤꯕ ꯄꯣꯏꯟ ꯇꯔꯨꯛ ꯌꯥꯅꯈꯤꯕ꯭ꯔꯥ ꯑꯩꯈꯣꯏꯒꯤ ꯀꯩꯅꯣꯗꯣ, ꯒꯣꯔꯃꯦꯟꯅ, ꯑꯗꯨꯁꯨ Government of India, Ministry of Home Affairsꯀꯤ ꯃꯥꯏꯀꯩꯗꯒꯤ ꯊꯝꯈꯤꯕ ꯍꯥꯏꯕ ꯇꯥꯔꯦ, ꯄꯣꯏꯟ ꯇꯔꯨꯛꯇꯨ ꯉꯥꯛꯅ ꯆꯠꯂꯛꯇꯕ ꯍꯥꯏꯕ ꯇꯥꯔꯦ, ꯑꯩꯈꯣꯏꯒꯤ ꯌꯥꯅꯈꯤꯕꯁꯤꯡ ꯑꯗꯣ꯫ ꯑꯗꯨꯅ ꯁ꯭ꯋꯥꯏꯁꯤꯗ ꯑꯩꯈꯣꯏꯒꯤ ꯀꯟꯐꯤꯗꯦꯟꯁ ꯕꯤꯜꯗꯤꯡ ꯃꯤꯖꯔꯁ ꯑꯃ ꯁꯥꯒꯠꯄ ꯃꯊꯧ ꯇꯥꯕꯁꯨ ꯂꯩ꯫ ꯑꯗꯨꯒ ꯑꯃꯕꯨ ꯑꯃꯕꯨ ꯑꯣꯏꯔꯦ, ꯃꯔꯛꯇ ꯌꯥꯅꯤꯡꯕ ꯌꯥꯅꯤꯡꯗꯕ ꯃꯌꯥꯝꯒꯤ ꯃꯔꯛꯇ ꯗꯥꯏꯂꯣꯒ, ꯄꯤꯁ ꯄ꯭ꯔꯣꯁꯦꯁ, ꯑꯗꯨꯒ ꯁꯦꯚꯔꯦꯜ ꯑꯩꯈꯣꯏꯒꯤ ꯗꯥꯏꯂꯣꯒ ꯃꯌꯥꯝ ꯑꯃ ꯑꯩꯈꯣꯏꯅ ꯆꯠꯊꯕ ꯆꯪꯉꯤꯀꯣ꯫ ꯑꯗꯨꯕꯨ ꯌꯥꯝꯅ ꯍꯥꯐ ꯍꯥꯔꯇꯦꯠꯇꯤ ꯑꯣꯏꯍꯟꯅꯤꯡꯗꯦ꯫ ꯑꯩꯈꯣꯏꯒꯤ ꯃꯇꯝꯁꯤ ꯌꯥꯝꯅ ꯂꯤꯛꯄꯅꯤ, ꯑꯗꯨꯅ ꯁꯦꯔꯤꯁ ꯑꯣꯐ ꯗꯥꯏꯂꯣꯒ ꯑꯗꯨ ꯑꯩ ꯍꯥꯏꯅꯤꯡꯗꯕꯅꯤ꯫ ꯃꯔꯝꯗꯤ ꯌꯥꯔꯤꯃꯈꯩ ꯑꯃꯨꯛ ꯑꯅꯤꯔꯛ ꯐꯖꯅ ꯁꯦꯝꯃꯤꯟꯅꯔꯀꯥꯟꯗ ꯑꯩꯈꯣꯏꯒꯤ ꯀꯩꯅꯣꯁꯦ, ꯄꯤꯁꯁꯤ ꯌꯥꯝ ꯊꯨꯅ ꯔꯤꯁꯇꯣꯔ ꯇꯧꯅꯕ ꯍꯣꯠꯅꯒꯗꯕꯅꯤꯀꯣ꯫ ꯑꯗꯨꯅ ꯑꯩꯈꯣꯏꯒꯤ ꯃꯄꯨꯡ ꯑꯣꯏꯅ ꯑꯩꯈꯣꯏꯒꯤ ꯃꯤꯅꯤꯁꯇꯔ ꯑꯣꯐ ꯍꯣꯝ ꯑꯦꯐꯤꯌꯔꯁꯅ ꯑꯗꯨꯒ ꯒꯣꯔꯃꯦꯟ ꯑꯣꯐ ꯏꯟꯗꯤꯌꯥ ꯁꯦꯟꯇꯔꯗ ꯈꯪꯍꯟꯅꯤꯡꯉꯤꯁꯦ, real root causes of the conflict situation now lingering on the state of Manipur ꯀꯣ꯫ ꯃꯅꯤꯄꯨꯔꯗ ꯍꯧꯖꯤꯛ ꯂꯩꯔꯤꯕ ꯀꯩꯅꯣꯁꯤ, ꯃꯁꯤꯒꯤ ꯔꯤꯌꯦꯜ ꯀꯣꯖꯁꯦ ꯌꯥꯝ ꯃꯨꯟꯅ ꯈꯪꯂꯤꯕ꯭ꯔꯥ, ꯈꯪꯗꯕ꯭ꯔꯥ, ꯅꯠꯇ꯭ꯔꯒ ꯈꯪꯕ ꯉꯝꯗ꯭ꯔꯤꯕ꯭ꯔꯥ ꯍꯥꯏꯕꯒꯤ ꯀꯣꯏꯁꯟꯁꯦ ꯃꯁꯤ ꯑꯩꯈꯣꯏ ꯃꯊꯧ ꯇꯥꯏꯀꯣ꯫ ꯍꯥꯏꯔꯤꯕ ꯄꯣꯠꯁꯤꯒꯤ ꯔꯤꯌꯦꯜ ꯀꯣꯖꯁꯤ ꯑꯩꯈꯣꯏ ꯑꯗꯨꯝ ꯈꯪꯉꯤ꯫ ꯔꯤꯖꯥꯔꯚ ꯐꯣꯔꯦꯁ ꯀꯣ, ꯑꯩꯈꯣꯏꯒꯤ ꯀꯟꯒꯗꯕꯅꯤ ꯍꯥꯏꯅ ꯍꯥꯏꯕꯗꯨ, ꯃꯗꯨ ꯑꯩꯈꯣꯏꯒꯤ ꯑꯆꯧꯕ ꯃꯔꯝ ꯑꯃ ꯑꯣꯏ ꯃꯣꯏꯗ ꯌꯥꯗꯕꯀꯣ꯫ ꯑꯗꯒꯤ ꯑꯩꯈꯣꯏꯒꯤ ꯋꯥꯔ ꯑꯣꯟ ꯗ꯭ꯔꯒꯀꯁꯦ ꯑꯩꯈꯣꯏꯒꯤ ꯊꯤꯡꯁꯤ ꯀꯥꯏꯅ ꯒꯣꯔꯃꯦꯟꯒꯤ ꯀꯣ ꯏꯅꯤꯁꯤꯌꯦꯇꯤꯞ ꯂꯧꯈꯤꯕ, ꯁꯤꯒꯨꯝꯕ ꯗꯤꯇꯦꯛꯁꯟ ꯑꯣꯐ ꯏꯂꯤꯒꯦꯜ ꯏꯃꯤꯒ꯭ꯔꯦꯁꯟ, ꯃꯤꯇꯣꯞꯀꯁꯤ ꯈꯟꯗꯣꯛ ꯈꯟꯖꯤꯟꯒ ꯇꯧꯔꯛꯄꯁꯤ ꯌꯥꯝ ꯑꯁꯦꯡꯕ ꯀꯣꯟꯁꯇꯤꯇ꯭ꯌꯨꯁꯅꯦꯜ ꯀꯩꯅꯣ ꯉꯥꯛꯇꯅꯤꯀꯣ, ꯍꯥꯏꯔꯤꯕ ꯀꯩꯅꯣꯒꯤ ꯔꯥꯏꯠꯁ ꯉꯥꯛꯇꯅꯤꯀꯣ ꯍꯥꯏꯔꯤꯕꯁꯤꯡꯁꯦ꯫ ꯁꯤꯒꯤ ꯄꯣꯠꯁꯤꯡꯁꯤ, ꯁꯤ ꯀ꯭ꯂꯣꯁ ꯑꯩꯈꯣꯏ related to the causes of ꯀꯩꯅꯣꯅꯦꯕ, ꯀꯟꯐ꯭ꯂꯤꯛ ꯁꯤꯆꯨꯋꯦꯁꯟꯁꯤꯗꯅꯦꯕ꯫ ꯃꯄꯨꯡ ꯑꯣꯏꯅ ꯑꯩꯈꯣꯏꯅ ꯌꯥꯝ ꯇꯣꯏꯅ ꯍꯥꯏꯔꯤꯁꯦ, ꯅꯥꯒꯥ, ꯀꯨꯀꯤ, ꯃꯩꯇꯩꯒꯤ ꯃꯅꯨꯡꯗ ꯂꯩꯔꯤꯕ ꯐꯨꯔꯨꯞ 34.56ꯁꯦ ꯑꯩꯈꯣꯏꯁꯤ ꯏꯟꯗꯤꯖꯤꯅꯁ ꯉꯥꯛꯇꯅꯦꯕ꯫ ꯇꯧꯕꯇꯗꯤ 1951ꯗ ꯕꯦꯖꯤꯌꯔ 80ꯁꯇ ꯃꯍꯩꯔꯣꯏꯁꯤꯡꯒ ꯌꯥꯅꯈꯤꯕꯗꯨꯒꯤ ꯃꯇꯨꯡꯗ ꯆꯪꯉꯛꯄ ꯃꯌꯥꯝ ꯑꯃ ꯂꯥꯛꯁꯜꯂꯛꯄꯗꯨꯅ ꯉꯁꯥꯏꯒꯤ ꯏꯆꯥꯎ, ꯃꯤꯇꯣꯞꯀꯤ ꯏꯆꯥꯎ ꯀꯣ, ꯁꯤ ꯊꯣꯛꯆꯤꯜꯂꯛꯑꯀꯥꯟꯗ ꯑꯩꯈꯣꯏꯒꯤ ꯗꯦꯃꯣꯒ꯭ꯔꯥꯐꯤꯁꯤꯗ ꯗꯣꯃꯤꯅꯦꯟ ꯄꯣꯂꯤꯁꯤ, ꯄꯣꯄꯨꯂꯦꯁꯟ ꯄꯣꯂꯤꯇꯤꯛꯁ ꯑꯃ ꯁꯥꯒꯠꯂꯛꯄꯗꯒꯤ ꯑꯩꯈꯣꯏꯒꯤ ꯂꯩꯖꯔꯤꯕ ꯐꯨꯔꯨꯞ ꯃꯌꯥꯝꯁꯤꯒꯤ ꯑꯣꯏꯕ ꯐ꯭ꯌꯨꯆꯔꯣꯂꯣꯖꯤꯁꯤ ꯂꯩꯇꯕꯗꯒꯤꯅꯦꯕ ꯍꯧꯖꯤꯛ ꯊꯣꯛꯂꯛꯏꯕ ꯀꯟꯐ꯭ꯂꯤꯛꯁꯦ꯫ ꯑꯗꯨꯅ ꯍꯥꯏꯔꯤꯕꯁꯤ ꯆꯦꯛ ꯇꯧꯒꯗꯧꯅꯤ ꯍꯥꯏꯕ ꯀꯩꯅꯣꯁꯤꯅꯦꯕ, ꯆꯦꯛ ꯇꯧꯕꯁꯤ ꯌꯥꯔꯣꯏ ꯍꯥꯏꯕꯒꯤ ꯀꯩꯅꯣꯗꯨꯅꯦꯕ꯫ ꯇꯧꯗ꯭ꯔꯒꯗꯤ ꯑꯩꯈꯣꯏ ꯐꯨꯔꯨꯞ 34.5ꯒꯤ ꯀꯩꯅꯣꯁꯤ, ꯐ꯭ꯌꯨꯆꯔꯁꯤ ꯂꯩꯇꯕꯅꯦꯕ꯫ ꯂꯩꯇ꯭ꯔꯒꯗꯤ ꯑꯩꯈꯣꯏꯗꯤ ꯀꯃꯥꯏꯅ ꯏꯆꯥ ꯏꯁꯨ, ꯑꯩꯈꯣꯏꯅ ꯉꯁꯤ ꯂꯩꯔꯤꯕ ꯏꯄꯥ ꯏꯄꯨꯅ ꯁꯤꯟꯅꯔꯝꯕ ꯑꯩꯈꯣꯏꯒꯤ ꯀꯩꯅꯣꯁꯤ, ꯂꯝꯁꯤ ꯏꯆꯥ ꯏꯁꯨꯒꯤꯗꯤ ꯀꯃꯥꯏꯅ ꯐꯨꯔꯨꯞ ꯃꯌꯥꯝꯁꯤꯒꯤ ꯀꯃꯥꯏꯅ ꯉꯛꯑꯝꯃꯣꯏꯗꯣꯏꯅꯣ ꯍꯥꯏꯕ ꯀꯣꯏꯁꯟꯁꯦ ꯊꯣꯛꯂꯛ꯫ ꯃꯁꯤ ꯅꯦꯆꯔꯦꯜ ꯀꯩꯅꯣꯅꯤ, ꯄ꯭ꯔꯣꯁꯦꯁꯅꯤꯀꯣ꯫ ꯑꯗꯨꯅ ꯍꯧꯖꯤꯛ ꯑꯗꯨꯝ ꯏ ꯃꯔꯤꯛ ꯑꯃ, ꯂꯥꯁ ꯕ꯭ꯂꯗ, ꯑꯩꯈꯣꯏꯒꯤ ꯗ꯭ꯔꯣꯞ ꯑꯣꯐ ꯕ꯭ꯂꯗ ꯐꯥꯎꯗ ꯑꯩꯈꯣꯏ ꯇꯦꯔꯤꯇꯣꯔꯤꯌꯦꯜ ꯏꯟꯇꯤꯒ꯭ꯔꯤꯇꯤꯁꯦ ꯐꯥꯏꯠ ꯇꯧꯅꯤ ꯍꯥꯏꯁꯦ, ꯑꯩ ꯈꯛꯇꯅ ꯅꯠꯇ꯭ꯔꯒ ꯑꯩꯈꯣꯏ ꯈꯛꯇꯅ ꯄꯥꯝꯕꯒꯤ ꯋꯥ ꯅꯠꯇꯦꯕ꯫ ꯑꯩꯈꯣꯏꯒꯤ ꯖꯦꯅꯦꯔꯦꯁꯟꯁ ꯇꯨ ꯀꯝ, ꯂꯥꯛꯀꯗꯧꯔꯤꯕ ꯑꯩꯈꯣꯏꯒꯤ ꯆꯨꯔꯣꯟ ꯆꯨꯔꯣꯟ ꯃꯌꯥꯝꯁꯤꯡ ꯑꯁꯤꯗ ꯃꯁꯤ ꯁꯤꯟꯅꯕ ꯃꯊꯧ ꯇꯥꯏ ꯍꯥꯏꯕ꯫ ꯑꯗꯣ ꯍꯥꯏꯔꯤꯕ ꯄꯣꯠꯁꯛꯁꯤ ꯑꯃꯨꯛ ꯃꯄꯥꯟꯗꯒꯤ ꯂꯥꯛꯄ ꯃꯤꯇꯣꯞꯁꯤꯡ ꯑꯁꯤꯅ ꯉꯁꯥꯏ ꯈꯣꯏꯔꯤ ꯂꯥꯈꯨꯝ ꯇꯥꯗꯕꯁꯤꯡꯗ ꯆꯪꯁꯤꯜꯂꯛꯑ ꯃꯇꯨꯡꯗꯁꯨ ꯑꯃꯨꯛ ꯃꯈꯣꯏꯒꯤ ꯄ꯭ꯔꯦꯛꯇꯤꯁꯦꯁ ꯃꯌꯥꯝꯁꯦ, ꯃꯁꯤ ꯑꯩꯈꯣꯏ ꯁꯤꯗ ꯈꯔ ꯃꯇꯝ ꯈꯔ ꯂꯩꯖꯒꯦ, ꯑꯗꯒꯤ ꯑꯩꯈꯣꯏ ꯀꯩꯅꯣ ꯇꯧꯖꯒꯦ ꯈꯣꯠꯆꯒꯦ ꯍꯥꯏꯔꯒ ꯑꯩꯈꯣꯏꯒꯤ ꯄ꯭ꯔꯣꯁꯦꯁꯁꯤꯗ ꯌꯥꯎꯁꯤꯟ ꯈꯣꯠꯆꯜꯂꯒ ꯑꯃꯨꯛ ꯄꯨꯟꯅ ꯍꯤꯡꯃꯤꯟꯅꯕꯒꯤ ꯋꯥꯈꯜꯂꯣꯟꯁꯨ ꯑꯃꯨꯛ ꯅꯠꯇꯕ, ꯑꯃꯨꯛꯁꯨ ꯌꯨꯝꯗꯥꯡꯕꯅ ꯀꯩ ꯅꯥꯏꯕ ꯍꯥꯏꯗꯅ ꯆꯪꯁꯤꯜꯂꯛꯑꯀꯥꯟꯗ ꯍꯥꯟꯅ ꯂꯩꯔꯤꯕ ꯏꯟꯗꯤꯖꯤꯅꯁ ꯐꯨꯔꯨꯞ ꯃꯆꯥ ꯃꯌꯥꯝꯗꯣ ꯂꯣꯏ ꯃꯨꯠꯊꯠꯂꯒ ꯑꯩꯈꯣꯏ ꯗꯣꯃꯤꯅꯦꯟ ꯀꯩꯅꯣꯁꯤ ꯑꯩꯈꯣꯏꯅ ꯑꯃꯨꯛ ꯄꯥꯏꯒꯗꯧꯅꯤ ꯍꯥꯏꯕꯒꯤ ꯂꯥꯛꯁꯜꯂꯛꯄ ꯃꯇꯨꯡꯗ ꯃꯈꯣꯏꯒꯤ ꯑꯣꯏꯔꯤꯕ ꯃꯤꯟꯁ ꯑꯣꯐ ꯀꯩꯅꯣꯁꯦ, ꯑꯩꯈꯣꯏꯒꯤ ꯐꯤꯅꯥꯟꯁꯤꯌꯦꯜ ꯀꯩꯅꯣꯁꯦ, ꯁꯄꯣꯔꯠ ꯍꯥꯏꯕ ꯇꯥꯔꯦ, ꯃꯁꯤ ꯃꯦꯜ ꯄ꯭ꯔꯦꯛꯇꯤꯁꯦꯁ ꯍꯥꯏꯕꯗꯤ ꯇꯧꯍꯩꯗꯕ ꯊꯕꯛ ꯉꯥꯛꯇ, ꯑꯩꯈꯣꯏꯒꯤ ꯗ꯭ꯔꯒ ꯀꯔꯕꯥꯔ ꯇꯧꯕ, ꯈꯨꯠꯂꯥꯏ ꯀꯔꯕꯥꯔ ꯇꯧꯕ, ꯑꯗꯒꯤ ꯄꯣꯄꯤ ꯊꯥꯕ, ꯑꯗꯒꯤ ꯂꯝ ꯃꯌꯥꯝ ꯀꯣꯛꯊꯣꯔꯛꯄ ꯃꯌꯥꯝ ꯑꯩꯈꯣꯏꯒꯤ ꯇꯧꯁꯜꯂꯛꯑꯀꯥꯟꯗ ꯑꯩꯈꯣꯏꯒꯤ ꯗꯦꯃꯣꯒ꯭ꯔꯥꯐꯤ, ꯇꯣꯄꯣꯒ꯭ꯔꯥꯐꯤ, ꯑꯩꯈꯣꯏꯒꯤ ꯂꯩꯔꯤꯕ ꯃꯌꯥꯝꯁꯤꯡ ꯑꯁꯦ, ꯃꯁꯤ ꯂꯣꯏꯅꯃꯛ ꯀꯥꯏꯊꯔꯛꯄꯒꯤ ꯀꯩꯅꯣꯁꯦ ꯑꯊꯨꯕ ꯍꯧꯈꯤꯕ ꯆꯍꯤ ꯈꯔꯁꯤꯗ ꯑꯩꯈꯣꯏ ꯎꯔꯛꯄꯗꯒꯤ, ꯃꯁꯤ ꯀꯟꯗ ꯌꯥꯗꯦ ꯍꯥꯏꯅ ꯊꯣꯛꯂꯛꯄꯗꯒꯤ ꯊꯣꯛꯄ ꯄꯣꯠꯅꯦꯕ꯫ ꯍꯧꯖꯤꯛꯁꯨ ꯃꯁꯤ ꯀꯟꯗ꯭ꯔꯗꯤ ꯑꯩꯈꯣꯏ ꯐ꯭ꯌꯨꯆꯔ ꯂꯩꯇꯦꯕ꯫ ꯑꯗꯨꯅꯅꯤ ꯑꯩꯈꯣꯏꯅ ꯏꯂꯤꯒꯦꯜ ꯏꯃꯤꯒ꯭ꯔꯦꯟꯠꯁꯦ ꯑꯁꯤ ꯑꯩꯈꯣꯏ ꯇꯧꯒꯗꯕꯅꯤ ꯍꯥꯏꯁꯦ꯫ ꯑꯗꯨꯅ ꯍꯧꯖꯤꯛꯀꯤ ꯄꯣꯏꯟꯠꯇꯨꯗ ꯑꯃꯨꯛꯁꯨ ꯂꯥꯛꯑꯀꯥꯟꯗ, ꯑꯩꯈꯣꯏꯒꯤ ꯀꯩꯅꯣꯁꯤꯡꯁꯤꯗ ꯍꯥꯐ ꯍꯥꯔꯇꯦꯠ ꯑꯣꯏꯍꯟꯅꯤꯡꯗꯦ, ꯄꯤꯁ ꯄ꯭ꯔꯣꯁꯦꯁꯁꯤꯗꯀꯣ꯫ ꯑꯩꯈꯣꯏ ꯃꯤꯌꯥꯝꯒꯤ ꯔꯤꯄ꯭ꯔꯖꯦꯟ ꯇꯧꯔꯤꯕ CSO ꯑꯣꯏꯔꯒꯁꯨꯀꯣ, and then government of ꯏꯟꯗꯤꯌꯥꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯄꯥꯔꯠꯇꯒꯤꯁꯨ ꯂꯥꯛꯏꯕꯁꯤꯡ ꯑꯁꯤꯗ, ꯑꯩꯈꯣꯏꯒꯤ, ꯍꯣꯏ, ꯀꯩꯅꯣ, ꯃꯥꯒꯤ ꯑꯣꯏꯕ ꯌꯥꯝꯅ ꯍꯩꯁꯤꯡꯕꯒꯤ ꯀꯩꯅꯣ ꯅꯠꯇ꯭ꯔꯒꯁꯨ ꯔꯤꯌꯦꯂꯤꯇꯤꯗ ꯌꯨꯝꯐꯝ ꯑꯣꯏꯔꯀꯥꯟꯗ ꯌꯥꯝ ꯁꯦꯔꯤꯌꯁ ꯑꯣꯏꯅ ꯑꯩꯈꯣꯏꯒꯤ ꯂꯧꯃꯤꯟꯅꯕ ꯑꯃ ꯆꯪꯉꯦꯕ, ꯇꯥꯖꯤꯗꯥꯀꯣ꯫ ꯑꯗꯨꯅ ꯁꯝꯅ ꯍꯥꯏꯔꯕꯗ ꯄꯣꯏꯟꯠ ꯇꯔꯨꯛꯈꯛ ꯌꯥꯈ꯭ꯔꯦ, ꯍꯥꯏꯋꯦ ꯍꯥꯡꯇꯣꯛꯀꯅꯤꯕꯨ ꯍꯥꯏꯔꯣ, ꯑꯗꯒꯤ ꯀꯩꯅꯣ ꯇꯧꯔꯣ, ꯁꯨꯝ ꯌꯥꯅꯈꯤꯕ, ꯌꯥꯈꯤꯕ ꯄꯣꯠꯇꯨ, ꯑꯩꯈꯣꯏꯅꯁꯨ ꯄꯨꯊꯣꯛꯄ ꯅꯠꯇꯕ, ꯉꯁꯥꯏꯒꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯌꯥꯈꯤꯕ ꯄꯣꯠꯇꯨ ꯊꯕꯛ ꯑꯣꯏꯅ ꯄꯥꯡꯊꯣꯛꯂꯛꯇ꯭ꯔꯒꯗꯤ ꯑꯩꯈꯣꯏꯗ ꯀꯟꯐꯤꯗꯦꯟꯁ ꯑꯃ ꯂꯩꯇ꯭ꯔꯦꯕ꯫ ꯀꯟꯐꯤꯗꯦꯟꯁ ꯂꯩꯇ꯭ꯔꯒꯗꯤ ꯑꯗꯨꯗꯅꯦꯕ ꯑꯃꯨꯛ ꯀꯣꯟꯅ ꯁꯦꯀꯦꯟꯒꯤ ꯄꯥꯔꯠ ꯌꯥꯎꯈꯤꯗꯣꯏꯗꯣ꯫ ꯑꯦꯅꯤꯋꯦ, ꯍꯧꯖꯤꯛ ꯑꯃꯨꯛ ꯂꯩꯔꯤꯕ ꯁꯤꯆꯨꯋꯦꯁꯟꯁꯤꯗ ꯉꯔꯥꯡ ꯅꯍꯥꯟ ꯊꯕꯛ ꯑꯁꯤ ꯄꯥꯎꯕꯤꯗꯀꯤ, ꯐꯨꯕꯂꯥꯒꯤ ꯀꯔꯤꯒꯤ ꯊꯣꯛꯏꯕ ꯉꯁꯥꯏꯒꯤ ꯍꯧꯖꯤꯛ ꯂꯧ ꯄꯟꯊꯥ ꯂꯥꯛꯁꯜꯂꯛꯄꯁꯤꯗ ꯑꯩꯈꯣꯏꯒꯤ ꯂꯧ ꯎꯕ ꯈꯣꯠꯄꯒꯤ ꯀꯩꯅꯣꯁꯤꯗ ꯑꯩꯈꯣꯏꯒꯤ ꯍꯣꯏ ꯅꯣꯡꯃꯩ ꯀꯥꯞꯁꯤꯜꯂꯛꯄ, ꯁꯣꯛꯄ, ꯑꯗꯨꯒ ꯆꯪ ꯌꯥꯔꯣꯏꯒ ꯍꯥꯏꯖꯤꯜꯂꯛꯄ ꯌꯥꯝꯅ ꯃꯔꯝ ꯆꯥꯗꯕ ꯃꯌꯥꯝꯁꯤꯡ ꯊꯣꯛꯆꯤꯜꯂꯛꯄ ꯃꯌꯥꯝꯁꯤ ꯌꯦꯡꯀꯥꯟꯗ ꯁꯤꯒꯨꯝꯕꯒꯤ ꯃꯔꯤꯛ ꯆꯨꯝꯕ ꯄꯥꯎꯁꯦ ꯑꯩꯈꯣꯏ ꯑꯃꯨꯛ ꯇꯝꯗꯕ ꯌꯥꯗꯦ, ꯈꯪꯃꯤꯟꯅꯗꯕ ꯌꯥꯗꯦ, ꯑꯗꯨꯒ ꯑꯣꯏꯕ ꯄꯣꯠꯁꯤ ꯄꯨꯈꯠꯂꯛꯇ ꯌꯥꯗꯦ ꯍꯥꯏꯕꯒꯤ ꯀꯟꯁꯦꯞꯇꯨꯗꯅꯦꯕ꯫ ꯑꯗꯨꯅ ꯑꯩꯈꯣꯏꯒꯤ ꯑꯃꯨꯛ ꯍꯧꯖꯤꯛ CSOꯁꯤꯡꯒꯤ ꯋꯥꯔꯤ ꯁꯥꯕꯁꯦ꯫ ꯑꯗꯨꯅ ꯍꯥꯏꯔꯤꯕ ꯀꯩꯅꯣꯁꯤ ꯌꯥꯝ ꯌꯥꯝ ꯁꯥꯡ ꯁꯥꯡꯅ ꯉꯥꯡꯅꯕꯒꯤꯁꯨ ꯑꯩꯈꯣꯏꯒꯤ ꯃꯊꯧ ꯇꯥꯗꯦ꯫ ꯑꯩꯈꯣꯏꯒꯤ reality of the present unrest in the state of Manipur, ꯃꯅꯤꯄꯨꯔꯗ ꯍꯧꯖꯤꯛ ꯊꯦꯡꯅꯔꯤꯕ ꯑꯋꯥꯕꯁꯤꯒꯤ ꯑꯁꯦꯡꯕ ꯃꯁꯛꯁꯦ ꯀꯔꯤꯅꯣ, ꯀꯔꯤꯗꯒꯤ ꯍꯧꯔꯛꯄꯅꯣ, ꯑꯗꯨꯃ ꯐꯖꯅ ꯈꯪꯃꯤꯟꯅꯕꯀꯣ꯫ ꯃꯁꯤ ꯈꯪꯍꯟꯅꯕꯁꯨ ꯍꯣꯠꯅꯕ, ꯑꯦꯟ then ꯍꯧꯖꯤꯛ ꯂꯩꯔꯤꯕꯁꯤ ꯑꯩꯈꯣꯏꯒꯤ ꯈꯨꯗꯛꯇ ꯉꯁꯥꯏꯒꯤ ꯂꯩꯔꯤꯕ ꯚꯥꯔꯠꯀꯤ ꯂꯥꯟꯃꯤ ꯂꯥꯈꯀꯤ ꯃꯊꯛꯇ ꯂꯩꯔꯤꯕꯁꯤꯡꯁꯤꯅ ꯑꯩꯈꯣꯏꯒꯤ ꯕꯥꯏꯁ ꯂꯩꯇꯅ ꯍꯥꯏꯕ ꯇꯥꯔꯦꯀꯣ, ꯁꯤꯒꯨꯝꯕ ꯀꯩꯅꯣ ꯃꯌꯥꯝꯁꯦ ꯄꯥꯏꯈꯠꯄ, ꯁꯤꯒꯨꯝꯕꯁꯦ ꯃꯤꯠꯅ ꯎꯅꯤꯡꯉꯤꯀꯣ꯫ ꯑꯗꯨꯒ ꯍꯥꯏꯔ ꯍꯥꯏꯔꯒ ꯁꯨꯝ ꯊꯕꯛ ꯑꯣꯏꯅ ꯁꯨꯝ ꯇꯧꯔꯛꯇ꯭ꯔꯒꯗꯤ ꯁꯥꯟꯇꯤꯒꯤ ꯋꯥꯔꯤ ꯁꯥꯟꯅꯕꯗꯣ ꯌꯥꯔꯣꯏꯀꯣ꯫ ꯑꯗꯨꯅ ꯑꯦꯅꯤꯋꯦ, ꯁꯨꯝ ꯁꯦꯔꯤꯁ ꯑꯣꯐ ꯗꯥꯏꯂꯣꯒ ꯂꯥꯛꯄꯁꯤꯡꯁꯤꯗ ꯑꯩꯈꯣꯏꯒꯤ ꯀꯣꯖꯦꯁ, ꯑꯩꯈꯣꯏꯒꯤ ꯑꯦꯖꯦꯟꯗꯥ, ꯃꯤꯌꯥꯝꯒꯤ ꯏꯍꯨꯜ, ꯃꯅꯤꯄꯨꯔꯒꯤ ꯍꯤꯁꯇ꯭ꯔꯤ, ꯑꯗꯩ ꯃꯅꯤꯄꯨꯔꯒꯤ ꯑꯣꯏꯕ ꯂꯩꯖꯔꯤꯕ ꯁꯛꯇꯝ, ꯑꯗꯩ ꯃꯥꯒꯤ ꯐ꯭ꯌꯨꯆꯔꯣꯂꯣꯖꯤ ꯍꯥꯏꯕ ꯇꯥꯔꯦ, ꯇꯨꯡꯗ ꯂꯥꯛꯀꯗꯧꯔꯤꯕꯒꯤ ꯃꯁꯛ ꯃꯌꯥꯝꯁꯤꯡ ꯑꯁꯦ ꯃꯁꯤ ꯅꯤꯡꯊꯤꯖꯅ ꯇꯝꯅꯕ ꯍꯣꯠꯅꯕ, ꯑꯊꯨꯕꯗ ꯁꯥꯟꯇꯤ ꯄꯨꯔꯛꯅꯕ ꯍꯣꯠꯅꯕ, ꯗꯤꯕꯂꯞꯃꯦꯟ ꯑꯦꯄ꯭ꯔꯣꯆ ꯆꯪꯁꯤꯟꯕ, ꯐꯨꯔꯨꯞ ꯃꯌꯥꯝꯒꯤ ꯄꯨꯟꯅ ꯂꯩꯃꯤꯟꯅꯕꯒꯤ, ꯑꯗꯨꯒ ꯇꯦꯔꯤꯇꯣꯔꯤꯌꯦꯜ ꯏꯟꯇꯤꯒ꯭ꯔꯤꯇꯤ ꯀꯥꯏꯗꯅꯕ, ꯂꯝ ꯄꯨꯝꯕꯒꯤ ꯑꯣꯏꯅ ꯀꯥꯏꯗꯅ ꯊꯝꯅꯕꯒꯤ ꯄꯣꯠꯁꯤꯒꯤ ꯋꯥꯈꯜꯂꯣꯟꯁꯤꯗ ꯌꯨꯝꯐꯝ ꯑꯣꯏꯔꯀꯥꯟꯗ ꯋꯥꯔꯤ ꯁꯥꯟꯅꯕꯁꯦ ꯑꯩ ꯑꯗꯨꯝ ꯃꯈꯥ ꯇꯥꯍꯟꯅꯤꯡꯉꯦ ꯍꯥꯏꯕ ꯇꯥꯔꯦꯀꯣ꯫ ꯍꯣꯏ꯫